ꯑꯍꯥꯟꯕꯗ ꯀꯪꯂꯥ ꯄꯥꯎꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯅ ꯊꯝꯖꯒꯦ꯫ ꯀꯪꯂꯥ ꯄꯥꯎꯒꯤ ꯉꯁꯤꯒꯤ ꯏꯗꯤꯇꯣꯔꯤꯌꯦꯜ ꯃꯌꯥꯝꯅ ꯊꯝꯖꯒꯦ꯫ ꯈꯣꯡꯐꯝ ꯍꯟꯗꯣꯛꯄꯅ ꯑꯆꯨꯝꯕ ꯑꯣꯏꯒꯅꯤ꯫ ꯈꯨꯠꯂꯥꯏꯒꯤ ꯃꯨꯛꯅꯕ ꯑꯅꯤꯒꯤ ꯃꯔꯛꯇ ꯑꯃꯅ ꯈꯣꯡꯐꯝ ꯍꯟꯗꯣꯛꯄ ꯄꯥꯝꯕ ꯂꯩꯔꯕꯁꯨ, ꯑꯃꯅ ꯈꯣꯡꯐꯝ ꯍꯟꯗꯣꯛꯄ ꯄꯥꯝꯗ꯭ꯔꯕꯗꯤ ꯃꯨꯛꯅꯕꯒꯤ ꯋꯥꯔꯣꯏꯁꯤꯟ ꯄꯨꯔꯛꯄ ꯉꯝꯂꯣꯏ꯫ ꯅꯥꯀꯜ ꯑꯅꯤꯒꯤ ꯃꯨꯛꯅꯕ ꯊꯣꯛꯂꯛꯄ ꯈꯨꯗꯤꯡꯃꯛꯀꯤ ꯋꯥꯔꯣꯏꯁꯤꯟ ꯄꯨꯔꯛꯅꯕ ꯍꯣꯠꯅꯕꯗ ꯃꯨꯛꯅꯔꯤꯕ ꯑꯅꯤꯃꯛꯅ ꯈꯣꯡꯐꯝ ꯈꯔ ꯈꯔ ꯍꯟꯗꯣꯛꯅꯕ ꯑꯃꯗꯤ ꯅꯥꯀꯜ ꯑꯅꯤꯃꯛꯀꯤ ꯃꯔꯛꯇ ꯌꯥꯅꯕ ꯑꯃ ꯂꯩꯔꯕ ꯃꯇꯝꯗ ꯋꯥꯊꯣꯛ ꯑꯗꯨꯒꯤ ꯋꯥꯔꯣꯏꯁꯤꯟ ꯄꯨꯔꯛꯄ ꯉꯝꯃꯤ꯫ ꯃꯅꯤꯄꯨꯔꯗ ꯆꯤꯟ, ꯀꯨꯀꯤ, ꯖꯧ ꯅꯥꯔꯀꯣ ꯇꯦꯔꯣꯔꯤꯁꯁꯤꯡꯅ ꯑꯄꯨꯟꯕꯒꯤ ꯁꯛꯇꯝ ꯊꯨꯒꯥꯏꯔꯒ ꯃꯈꯣꯏꯒꯤ ꯑꯣꯏꯕ ꯇꯣꯉꯥꯟꯕ ꯂꯩꯕꯥꯛ ꯑꯃ ꯁꯦꯝꯒꯅꯤ ꯍꯥꯏꯕꯒꯤ ꯂꯥꯟꯗꯥꯔꯛꯂꯤꯕ ꯑꯁꯤ ꯃꯔꯝ ꯆꯥꯗꯕ ꯑꯣꯏꯕꯗ ꯅꯠꯇꯅ ꯑꯆꯧꯕ ꯁꯤꯡꯅꯕ ꯊꯧꯗꯣꯛ ꯑꯃ ꯑꯣꯏ꯫ ꯃꯈꯣꯏꯒꯤ ꯈꯣꯡꯐꯝ ꯃꯅꯤꯄꯨꯔꯒꯤ ꯑꯄꯨꯟꯕ ꯁꯛꯇꯝ ꯊꯨꯒꯥꯏꯗꯨꯅ ꯁ꯭ꯇꯦꯠ ꯑꯁꯤꯒꯤ ꯃꯅꯨꯡꯗ ꯃꯈꯣꯏꯒꯤ ꯇꯣꯈꯥꯏꯕ ꯂꯩꯕꯥꯛ ꯅꯠꯇ꯭ꯔꯒ ꯂꯩꯉꯥꯛ ꯑꯃ ꯁꯦꯝꯒꯅꯤ ꯍꯥꯏꯔꯤꯕ ꯑꯁꯤꯗꯒꯤ ꯈꯣꯡꯐꯝ ꯍꯟꯗꯣꯛꯅꯕꯒꯤ ꯐꯤꯔꯦꯞ ꯂꯧꯔꯛꯄ ꯃꯤꯀꯨꯞꯇ ꯋꯥꯊꯣꯛ ꯑꯁꯤꯒꯤ ꯋꯥꯔꯣꯏꯁꯤꯟ ꯄꯨꯔꯛꯄ ꯉꯝꯒꯅꯤ꯫ ꯃꯅꯤꯄꯨꯔꯒꯤ ꯑꯄꯨꯟꯕ ꯁꯛꯇꯝ ꯉꯥꯛꯂꯤꯕ ꯃꯤꯇꯩꯁꯤꯡꯒꯤ ꯃꯥꯏꯀꯩꯗꯒꯤ ꯂꯥꯟꯒꯤ ꯋꯥꯔꯣꯏꯁꯤꯟ ꯄꯨꯔꯛꯄ ꯄꯥꯝꯂꯤ꯫ ꯑꯗꯨꯕꯨ ꯑꯄꯨꯟꯕꯒꯤ ꯁꯛꯇꯝꯗ ꯁꯤꯡꯅꯔꯛꯄ ꯈꯨꯗꯤꯡꯃꯛꯀꯤ ꯃꯥꯌꯣꯛꯇ ꯂꯦꯞꯄꯒꯤ ꯈꯣꯡꯐꯝ ꯍꯟꯗꯣꯛꯄꯒꯤ ꯋꯥꯐꯝ ꯂꯩꯇꯕꯅ ꯃꯤꯇꯩ ꯑꯃꯁꯨꯡ ꯀꯨꯀꯤ ꯑꯅꯤꯒꯤ ꯃꯔꯛꯇ ꯊꯣꯛꯂꯤꯕ ꯏꯔꯥꯡ ꯑꯁꯤꯒꯤ ꯑꯆꯨꯝ ꯑꯔꯥꯟꯒꯤ ꯈꯜ ꯑꯣꯟꯗꯨꯅ ꯌꯦꯡꯕꯗ ꯀꯨꯀꯤꯁꯤꯡꯅ ꯆꯠꯊꯔꯤꯕ ꯊꯧꯑꯣꯡ ꯑꯁꯤ 100ꯗ 100 ꯑꯔꯥꯟꯕ ꯑꯣꯏꯕꯅ ꯃꯈꯣꯏꯅ ꯈꯣꯡꯐꯝ ꯍꯟꯗꯣꯛꯐꯝ ꯊꯣꯛꯏ꯫ ꯃ꯭ꯌꯥꯟꯃꯥꯔꯔꯣꯝꯗꯒꯤ ꯆꯪꯂꯛꯈꯤꯕ ꯃꯤꯔꯩꯕꯥꯛ ꯃꯆꯥ ꯀꯨꯀꯤꯁꯤꯡꯅ ꯃꯅꯤꯄꯨꯔꯗ ꯃꯇꯝ ꯁꯥꯡꯅ ꯈꯨꯟꯗꯥꯔꯛꯂꯕ ꯃꯤꯇꯩꯁꯤꯡꯅꯁꯨ ꯑꯔꯤꯕ ꯀꯨꯀꯤꯅꯤ ꯍꯥꯏꯅ ꯁꯛ ꯈꯪꯗꯨꯅ ꯅꯨꯡꯁꯤ ꯆꯥꯟꯅꯅ ꯂꯩꯃꯤꯟꯅꯔꯛꯈꯤꯕꯁꯤꯡꯕꯨ ꯑꯅꯧꯕ ꯀꯨꯀꯤꯁꯤꯡꯅ ꯃꯈꯣꯏꯒꯤ ꯈꯨꯠꯂꯥꯏ ꯑꯃꯗꯤ ꯆꯦꯡꯒꯣꯏ ꯑꯣꯏꯅ ꯁꯤꯖꯤꯟꯅꯗꯨꯅ ꯂꯝ ꯃꯨꯟꯅꯅꯕ ꯀꯣꯂꯣꯅꯤꯌꯦꯂꯤꯖꯝꯒꯤ ꯂꯥꯟ ꯆꯠꯊꯕꯗ ꯑꯔꯤꯕ ꯀꯨꯀꯤꯁꯤꯡꯅ ꯃꯈꯣꯏꯒꯤ ꯃꯇꯨꯡ ꯏꯜꯂꯨꯕꯒꯤ ꯃꯍꯩ ꯑꯣꯏꯅ ꯅꯦ ꯇꯥꯗ꯭ꯔꯕ ꯑꯋꯥꯕ ꯄꯨꯟꯁꯤ ꯃꯍꯤꯡ ꯑꯃꯗ ꯍꯤꯡꯂꯤ꯫ ꯐꯣꯔꯦꯅꯔ ꯀꯨꯀꯤꯁꯤꯡꯒꯤ ꯑꯔꯪ ꯑꯔꯥꯛꯇ ꯄꯪꯊꯗꯨꯅ ꯃꯈꯣꯏꯒꯤ ꯆꯨꯡꯒꯣꯏ ꯑꯣꯏꯔꯨꯕꯗꯒꯤ ꯃꯩꯔꯥꯟꯕꯤꯅ ꯃꯩꯔꯤ ꯎꯔꯨꯕꯗ ꯆꯣꯡꯁꯤꯟꯗꯨꯅ ꯃꯊ꯭ꯋꯥꯏ ꯊꯥꯖꯕꯒ ꯄꯥꯡꯈꯛꯅꯔꯦ ꯍꯥꯏꯕꯗꯨ ꯈꯪꯂꯗꯨꯅ ꯃꯇꯝ ꯆꯥꯅ ꯈꯣꯡꯐꯝ ꯍꯟꯗꯣꯛꯍꯧꯕꯅ ꯅꯈꯣꯏꯒꯤ ꯇꯨꯡꯒꯤ ꯄꯨꯟꯁꯤꯗ ꯑꯐꯕ ꯑꯣꯏꯒꯅꯤ꯫ ꯅꯈꯣꯏꯕꯨ ꯂꯥꯟꯅ ꯂꯝꯖꯤꯡꯗꯨꯅ ꯕꯂꯤꯒꯤ ꯍꯥꯃꯦꯡ ꯑꯣꯏꯍꯟꯅꯕ ꯍꯣꯠꯅꯔꯤꯕ ꯐꯣꯔꯦꯅꯔ ꯀꯨꯀꯤꯁꯤꯡ ꯑꯗꯨ ꯃꯈꯣꯏꯒꯤ ꯃꯔꯝꯗꯝꯗ ꯍꯜꯍꯟꯈꯤꯅꯕꯒꯤ ꯐꯤꯔꯦꯞ ꯂꯧꯔꯛꯄ ꯃꯤꯀꯨꯞꯇ ꯅꯈꯣꯏꯕꯨ ꯑꯄꯨꯟꯕꯒꯤ ꯁꯛꯇꯝ ꯉꯥꯛꯂꯤꯕ ꯃꯤꯌꯥꯝꯅ ꯉꯥꯛꯄꯤꯔꯛꯀꯅꯤ ꯍꯥꯏꯕꯒꯤ ꯊꯥꯖꯕ ꯂꯩ꯫ ꯀꯔꯤꯒꯨꯝꯕ ꯅꯈꯣꯏꯕꯨ ꯄꯣꯄꯤ ꯊꯥꯍꯜꯂꯤꯕ ꯑꯃꯗꯤ ꯗ꯭ꯔꯒ ꯂꯂꯣꯟꯕꯒꯤ ꯈꯨꯠꯂꯥꯏ ꯑꯣꯏꯅ ꯁꯤꯖꯤꯟꯅꯍꯜꯂꯤꯕ ꯅꯥꯔꯀꯣ ꯇꯦꯔꯣꯔꯤꯁꯁꯤꯡꯒꯤ ꯂꯧꯅꯝ ꯂꯥꯡꯗꯒꯤ ꯈꯣꯡꯐꯝ ꯍꯟꯗꯣꯛꯄ ꯉꯝꯗ꯭ꯔꯕꯗꯤ ꯅꯈꯣꯏ ꯅꯁꯥꯅ ꯅꯁꯥꯒꯤ ꯃꯣꯡꯐꯝ ꯁꯦꯝꯖꯕ ꯊꯣꯛꯀꯅꯤ ꯍꯥꯏꯕꯁꯤ ꯈꯟꯊꯕ ꯃꯇꯝ ꯌꯧꯔꯦ꯫ ꯀꯨꯀꯤꯅꯤ ꯍꯥꯏꯅ ꯂꯧꯅꯔꯤꯕ ꯑꯄꯤꯛꯄ ꯀꯝꯃꯨꯅꯤꯇꯤꯁꯤꯡꯅ ꯅꯈꯣꯏꯒꯤ ꯇꯨꯡꯂꯝꯆꯠꯀꯤ ꯈꯜꯂꯒ ꯂꯝꯍꯦꯟ ꯇꯨꯍꯦꯟꯕ ꯃꯤꯐꯠꯇꯁꯤꯡ ꯑꯗꯨꯒꯤ ꯐꯤꯖꯤ ꯐꯤꯅꯥ ꯌꯥꯟꯗꯨꯅ ꯑꯔꯥꯟꯕ ꯂꯝꯕꯤꯗ ꯇꯨꯡ ꯏꯜꯂꯛꯈꯤꯕ ꯑꯗꯨ ꯊꯦꯡꯂꯕꯁꯨ ꯊꯦꯡꯅ ꯈꯣꯡꯐꯝ ꯍꯟꯗꯣꯛꯄ ꯇꯥꯔꯕꯗꯤ ꯅꯈꯣꯏꯒꯤ ꯑꯆꯨꯝꯕ ꯊꯧꯁꯤꯜ ꯑꯣꯏꯒꯅꯤ꯫ ꯂꯝꯗꯝ ꯑꯁꯤꯒꯤ ꯂꯩꯕꯥꯛ ꯂꯩꯍꯥꯎ, ꯏꯁꯤꯡ ꯅꯨꯡꯁꯤꯠꯇ ꯄꯨꯟꯅ ꯅꯨꯡꯁꯤ ꯆꯥꯟꯅꯅ ꯍꯤꯡꯂꯛꯈꯤꯕ ꯑꯔꯤꯕ ꯀꯨꯀꯤ ꯀꯝꯃꯨꯅꯤꯇꯤꯁꯤꯡꯅ ꯈꯣꯡꯐꯝ ꯍꯟꯗꯣꯛꯅꯕꯒꯤ ꯐꯤꯔꯦꯞ ꯂꯧꯕ ꯉꯝꯗ꯭ꯔꯕꯗꯤ ꯅꯈꯣꯏꯒꯤ ꯇꯝꯕ ꯉꯝꯗꯕ ꯂꯥꯏꯕꯛ ꯑꯃ ꯁꯣꯏꯗꯅ ꯃꯥꯌꯣꯛꯅꯔꯣꯏꯗꯕꯒꯤ ꯃꯔꯝ ꯂꯩꯇꯦ꯫ ꯍꯧꯖꯤꯛ ꯊꯣꯛꯂꯤꯕ ꯏꯔꯥꯡ ꯑꯁꯤꯒꯤ ꯃꯇꯥꯡꯗ ꯃꯤꯇꯩꯁꯤꯡꯒꯤ ꯃꯥꯏꯀꯩꯗꯒꯤ ꯅꯨꯃꯤꯠ ꯈꯨꯗꯤꯡꯒꯤ ꯂꯥꯎꯔꯤꯕꯗꯤ ꯂꯥꯜ ꯑꯁꯤꯒꯤ ꯋꯥꯔꯣꯏꯁꯤꯟ ꯄꯨꯔꯛꯎ, ꯃꯍꯧꯁꯥꯒꯨꯝ ꯄꯨꯟꯅ ꯅꯨꯡꯁꯤ ꯆꯥꯟꯅꯅ ꯇꯪꯗꯨ ꯂꯩꯇꯥꯅ ꯍꯤꯡꯂꯛꯈꯤꯕꯒꯤ ꯐꯤꯕꯝ ꯑꯗꯨꯗ ꯍꯟꯖꯤꯟꯍꯜꯂꯨ ꯍꯥꯏꯔꯤꯕꯁꯤ ꯂꯥꯟꯗꯥꯔꯛꯂꯤꯕ ꯂꯝꯍꯦꯟ ꯇꯨꯍꯦꯟꯕ ꯀꯨꯀꯤ ꯇꯦꯔꯣꯔꯤꯁꯁꯤꯡ ꯀꯤꯕꯗꯒꯤ ꯅꯠꯇꯦ꯫ ꯍ꯭ꯌꯨꯃꯦꯅꯤꯖꯝꯒꯤ ꯈꯣꯜꯂꯥꯎꯅꯤ꯫ ꯑꯗꯨꯕꯨ ꯆꯍꯤ ꯂꯤꯁꯤꯡ ꯀꯌꯥ ꯑꯄꯨꯟꯕꯒꯤ ꯁꯛꯇꯝ ꯉꯥꯛꯂꯛꯈꯤꯕ ꯃꯅꯤꯄꯨꯔꯒꯤ ꯑꯄꯨꯟꯕ ꯁꯛꯇꯝ ꯊꯨꯒꯥꯏꯅꯕ ꯍꯣꯠꯅꯔꯛꯄꯗꯤ ꯌꯥꯔꯣꯏ꯫ ꯑꯄꯨꯟꯕꯒꯤ ꯁꯛꯇꯝꯅ ꯁꯤꯡꯅꯔꯛꯄ ꯈꯨꯗꯤꯡꯃꯛ ꯃꯥꯌꯣꯛꯅꯒꯅꯤ ꯍꯥꯏꯕꯒꯤ ꯐꯤꯔꯦꯞ ꯂꯧꯔꯤꯕꯁꯤ ꯃꯔꯩꯕꯥꯛ ꯃꯔꯝꯗꯝ ꯉꯥꯛ ꯁꯦꯟꯕꯒꯤ ꯍꯛꯀꯤ ꯐꯤꯔꯦꯞ ꯑꯗꯨꯅꯤ꯫ ꯃꯥꯂꯦꯝꯗ ꯂꯩꯔꯤꯕ ꯃꯤꯌꯥꯝ ꯄꯨꯝꯅꯃꯛꯅ ꯃꯥꯒꯤ ꯃꯥꯒꯤ ꯃꯔꯩꯕꯥꯛꯀꯤ ꯁꯛꯇꯝ ꯉꯥꯛꯅꯕ ꯍꯤꯡꯕ ꯉꯥꯛꯇꯅꯤ꯫ ꯑꯗꯨꯕꯨ ꯀꯨꯀꯤ ꯍꯥꯏꯔꯤꯕ ꯃꯤꯑꯣꯏ ꯀꯥꯡꯂꯨꯞ ꯑꯁꯤꯒꯤ ꯑꯣꯏꯅꯗꯤ ꯃꯈꯣꯏꯒꯤ ꯃꯁꯥꯒꯤ ꯑꯣꯏꯕ ꯍꯧꯐꯝ ꯁꯥꯠꯐꯝ ꯆꯞ ꯆꯥꯅ ꯈꯪꯗ꯭ꯔꯕꯒ ꯂꯣꯏꯅꯅ ꯃꯈꯣꯏꯒꯤ ꯂꯩꯕꯥꯛ ꯅꯦꯁꯟ ꯂꯩꯇꯕ ꯑꯣꯏꯕꯅ ꯃꯈꯣꯏꯒꯤ ꯈꯣꯡꯗꯥꯐꯝ ꯅꯠꯇ꯭ꯔꯒ ꯌꯨꯝꯐꯝ ꯑꯃ ꯊꯣꯟꯅꯅꯕ ꯍꯣꯠꯅꯕꯒꯤ ꯂꯥꯟꯖꯪꯁꯤꯡ ꯆꯠꯊꯗꯨꯅ ꯂꯥꯛꯈꯤꯕꯒꯤ ꯃꯅꯨꯡ ꯆꯟꯅ ꯃꯤꯑꯣꯛ ꯃꯤꯆꯥꯟ ꯐꯖꯕ ꯃꯅꯤꯄꯨꯔꯗ ꯈꯨꯗꯣꯡꯆꯥꯕ ꯂꯧꯅꯕ ꯍꯣꯠꯅꯔꯛꯄꯗꯒꯤ ꯃꯤꯁꯤ ꯃꯤꯅꯥ ꯃꯩꯍꯧ ꯂꯥꯡꯄꯣꯛ ꯊꯣꯛꯍꯜꯂꯤꯕ ꯑꯁꯤ ꯃꯈꯣꯏꯅ ꯃꯥꯏ ꯄꯥꯛꯄ ꯉꯝꯂꯣꯏꯗꯕ ꯑꯣꯏꯕꯅ ꯅꯈꯣꯏꯒꯤ ꯈꯣꯡꯐꯝ ꯍꯟꯗꯣꯛꯄꯅ ꯑꯆꯨꯝꯕ ꯈꯣꯡꯊꯥꯡ ꯑꯣꯏꯒꯅꯤ꯫ ꯅꯍꯥꯛꯅ ꯌꯨꯝꯂꯣꯟꯅꯕꯒꯤ ꯏꯪꯈꯣꯜꯕꯨ ꯍꯨꯔꯥ ꯂꯣꯅꯥꯗ ꯅꯠꯇ꯭ꯔꯒꯅ ꯅꯝꯐꯨꯗ ꯈꯣꯞꯆꯤꯟꯗꯨꯅ ꯃꯨꯟꯅꯅꯕ ꯍꯣꯠꯅꯔꯕꯗꯤ ꯃꯗꯨꯒꯤ ꯆꯩꯊꯦꯡ ꯁꯣꯏꯗꯅ ꯐꯪꯒꯅꯤ꯫ ꯂꯩꯕꯥꯛ ꯑꯃ ꯅꯠꯇ꯭ꯔꯒꯅ ꯃꯤꯑꯣꯏ ꯀꯥꯡꯂꯨꯞ ꯑꯃꯅ ꯑꯇꯣꯞꯄꯒꯤ ꯉꯝꯈꯩ ꯊꯨꯒꯥꯏꯅꯕ ꯅꯠꯇ꯭ꯔꯒꯅ ꯂꯣꯏꯂꯝ ꯁꯟꯗꯣꯛꯅꯕ ꯍꯣꯠꯅꯕ ꯍꯥꯏꯕꯁꯤ ꯃꯥꯂꯦꯝꯒꯤ ꯃꯤꯌꯥꯝꯅ ꯌꯥꯕ ꯉꯝꯗꯦ ꯍꯥꯏꯕ ꯀꯪꯂꯥ ꯄꯥꯎꯒꯤ ꯏꯗꯤꯇꯣꯔꯤꯌꯦꯜ ꯃꯌꯥꯝꯅ ꯊꯝꯖꯔꯤ꯫ ꯑꯇꯣꯞꯄ ꯄꯥꯎ ꯑꯃꯅ, ꯖꯦꯝꯁꯀꯤ ꯂꯥꯌꯦꯡꯕꯗ ꯃꯇꯦꯡ ꯑꯣꯏꯅꯕ ꯁꯤꯁꯤꯌꯟ ꯐꯣꯔꯝꯅ ꯁꯦꯜꯒꯤ ꯃꯇꯦꯡ ꯄꯥꯡꯈ꯭ꯔꯦ꯫ ꯊꯥ ꯑꯁꯤꯒꯤ 12ꯒꯤ ꯑꯌꯨꯛꯇ ꯇꯦꯡꯅꯧꯄꯥꯜ ꯗꯤꯁꯇ꯭ꯔꯤꯛꯀꯤ ꯃꯆꯤ PSꯀꯤ ꯃꯅꯨꯡ ꯆꯟꯕ ꯄꯦꯟꯖꯪ ꯃꯅꯥꯛꯀꯤ ꯒꯦꯟꯖꯪ ꯀꯨꯀꯤ ꯈꯨꯜꯗ ꯀꯨꯀꯤ ꯃꯤꯂꯤꯇꯦꯟꯠꯁꯤꯡꯅ ꯃꯤꯇꯩ ꯈꯨꯜ ꯉꯥꯛꯄꯁꯤꯡꯗ ꯅꯣꯡꯃꯩ ꯀꯥꯞꯁꯤꯟꯗꯨꯅ ꯂꯥꯟꯗꯥꯔꯛꯄꯗꯒꯤ ꯃꯗꯨꯕꯨ ꯉꯥꯛꯊꯣꯛꯅꯕ ꯍꯣꯠꯅꯕꯗ ꯀꯨꯀꯤ ꯃꯤꯂꯤꯇꯦꯟꯠꯁꯤꯡꯒꯤ ꯅꯣꯡꯃꯩ ꯃꯔꯨꯅ ꯄꯥꯟꯕꯗꯒꯤ ꯁꯣꯛꯇꯨꯅ ꯍꯧꯖꯤꯛ ꯍꯧꯖꯤꯛ ꯔꯥꯖ ꯃꯦꯖꯦꯁꯇꯤꯗ ꯂꯥꯌꯦꯡ ꯆꯠꯊꯔꯤꯕ ꯍꯩꯔꯣꯛꯇꯒꯤ ꯈꯨꯜ ꯉꯥꯛꯄ ꯅꯤꯡꯊꯧꯖꯝ ꯖꯦꯝꯁ, ꯆꯍꯤ 21, ꯑꯄꯣꯛꯄ ꯔꯥꯖꯤꯕꯀꯤ ꯂꯥꯌꯦꯡꯕꯗ ꯈꯔꯗꯪ ꯑꯣꯏꯔꯕꯁꯨ ꯃꯇꯦꯡ ꯑꯣꯏꯅꯕ ꯁꯦꯁꯟ ꯐꯣꯔꯝ ꯄꯤꯁ ꯀꯃꯤꯇꯤꯅ ꯂꯨꯄꯥ 15,000ꯒꯤ ꯃꯇꯦꯡ ꯄꯥꯡꯈ꯭ꯔꯦ ꯍꯥꯏꯔꯤ꯫ ꯉꯁꯤ ꯁꯦꯁꯟ ꯐꯣꯔꯝ ꯄꯤꯁ ꯀꯃꯤꯇꯤꯒꯤ ꯊꯧꯃꯤꯁꯤꯡꯅ ꯍꯩꯔꯣꯛ ꯄꯥꯔꯠ 2 ꯃꯅꯤꯡ ꯂꯩꯀꯥꯏꯗ ꯂꯩꯕ ꯈꯨꯜ ꯉꯥꯛꯄ ꯖꯦꯝꯁꯀꯤ ꯌꯨꯝꯗ ꯍꯛꯊꯦꯡꯅꯅ ꯆꯠꯂꯒ ꯃꯍꯥꯛꯀꯤ ꯏꯃꯨꯡ ꯃꯅꯨꯡꯒꯤ ꯃꯤꯑꯣꯏꯁꯤꯡꯗ ꯈꯨꯠꯁꯤꯟꯅꯈꯤ꯫ ꯉꯁꯤꯒꯤ ꯇꯦꯡꯕꯥꯡ ꯑꯗꯨꯒ ꯃꯔꯤ ꯂꯩꯅꯅ ꯐꯣꯔꯝ ꯑꯁꯤꯒꯤ ꯀꯟꯚꯦꯅꯔ ꯑꯉꯣꯝꯆꯥ ꯁꯤꯡꯈꯩꯅ ꯍꯥꯏꯈꯤꯕꯗ, ꯃꯥꯂꯦꯝꯗ ꯑꯥꯔꯃꯤ ꯃꯁꯤꯡ ꯌꯥꯝꯅ ꯂꯩꯕꯗ ꯃꯔꯤꯁꯨꯕ ꯂꯩꯕꯥꯛ ꯑꯣꯏꯔꯤꯕ ꯏꯟꯗꯤꯌꯥꯗ ꯆꯍꯤ ꯑꯃ ꯐꯥꯔꯕ ꯃꯅꯤꯄꯨꯔꯒꯤ ꯂꯥꯟ ꯂꯣꯏꯁꯤꯟꯕ ꯉꯝꯗꯕ ꯑꯁꯤ ꯁꯦꯁꯟ ꯐꯣꯔꯝ ꯄꯤꯁ ꯀꯃꯤꯇꯤꯅ ꯑꯀꯟꯕ ꯑꯀꯤꯕ ꯑꯃꯗꯤ ꯅꯨꯡꯅꯥꯡꯕ ꯐꯥꯎꯏ ꯍꯥꯏꯈꯤ꯫ ꯃꯍꯥꯛꯅ ꯃꯈꯥ ꯇꯥꯅ ꯍꯥꯏ, ꯏꯟꯗꯤꯌꯥ ꯑꯁꯤ ꯂꯥꯟꯃꯤ ꯃꯁꯤꯡ ꯌꯥꯝꯅ ꯂꯩꯕꯗ ꯃꯥꯂꯦꯝꯗ ꯃꯔꯤꯁꯨꯕ ꯂꯩꯕꯥꯛ ꯑꯣꯏꯔꯤ꯫ ꯏꯟꯗꯤꯌꯥꯒꯤ ꯑꯄꯨꯟꯕ ꯃꯤꯁꯤꯡ ꯕꯤꯂꯤꯌꯟ 1.5 ꯑꯁꯤꯗ ꯑꯥꯔꯃꯤ ꯃꯁꯤꯡ ꯑꯁꯤ ꯂꯥꯈ 12 ꯍꯦꯟꯅ ꯂꯩꯔꯤ꯫ ꯃꯅꯤꯄꯨꯔꯗ ꯆꯍꯤ ꯑꯃ ꯐꯥꯔꯕ ꯂꯥꯟ ꯑꯁꯤ ꯂꯣꯏꯁꯤꯟꯕꯗꯒꯤꯗꯤ ꯏꯟꯗꯤꯌꯥ ꯂꯩꯉꯥꯛꯅ ꯃꯤꯀꯨꯞ ꯑꯃ ꯋꯥꯈꯜ ꯈꯟꯕꯒꯤ ꯃꯇꯝ ꯑꯗꯨꯕꯨ ꯃꯤꯈꯜꯗ ꯃꯥꯏ ꯑꯣꯟꯁꯤꯟꯕꯒꯤ ꯃꯇꯝꯗꯤ ꯂꯩ꯫ ꯏꯟꯗꯤꯌꯥ ꯂꯩꯉꯥꯛꯅ ꯃꯤꯇꯩꯁꯤꯡ ꯉꯥꯛꯄꯤ ꯁꯦꯟꯕꯤꯒꯅꯤ ꯍꯥꯏꯕꯁꯤ ꯁꯦꯁꯟ ꯐꯣꯔꯝ ꯄꯤꯁ ꯀꯃꯤꯇꯤꯅ ꯊꯥꯖꯕ ꯉꯝꯗ꯭ꯔꯦ꯫ ꯃꯔꯝ ꯑꯗꯨꯅ ꯑꯩꯈꯣꯏ ꯏꯁꯥ ꯏꯁꯥꯅ ꯉꯥꯛ ꯁꯦꯟꯖꯅꯕ ꯊꯧꯔꯥꯡ ꯇꯧꯖꯕ ꯅꯠꯇꯅ ꯑꯇꯩ ꯂꯝꯕꯤ ꯂꯩꯔꯣꯏ ꯍꯥꯏꯅ ꯂꯩꯕꯥꯛ ꯃꯤꯌꯥꯝꯗ ꯊꯝꯖꯔꯤ꯫ ꯑꯩꯈꯣꯏ ꯈꯨꯜ ꯉꯥꯛꯄ ꯖꯦꯝꯁꯀꯨꯝꯕ ꯃꯊꯧꯅꯥ ꯃꯔꯤꯡꯖꯨ ꯂꯩꯕ ꯃꯤꯑꯣꯏ ꯀꯌꯥ ꯃꯊꯧ ꯇꯥꯔꯦ ꯍꯥꯏꯈꯤ꯫ ꯆꯤꯡꯈꯩꯅ ꯍꯥꯏ, ꯆꯍꯤ ꯑꯃ ꯐꯥꯔꯛꯂꯕ ꯂꯥꯟ ꯑꯁꯤ ꯍꯟꯗꯛ ꯅꯨꯃꯤꯠ ꯈꯔꯅꯤ ꯏꯪꯅ ꯆꯤꯛꯅ ꯂꯩꯔꯨꯔꯕ ꯃꯇꯨꯡ ꯀꯨꯀꯤꯁꯤꯡꯅ ꯑꯃꯨꯛꯀꯁꯨ ꯃꯤꯇꯩꯁꯤꯡꯒꯤ ꯃꯊꯛꯇ ꯃꯐꯝ ꯀꯌꯥꯗ ꯂꯥꯟꯗꯥꯕ ꯍꯧꯔꯛꯂꯤ꯫ ꯑꯁꯤꯒꯨꯝꯕ ꯄꯣꯊꯥ ꯄꯣꯊꯥꯍꯧꯕ ꯀꯨꯀꯤꯁꯤꯡꯒꯤ ꯂꯥꯟ ꯑꯁꯤ ꯀꯅꯥꯒꯨꯝꯕ ꯈꯔꯒꯤ ꯊꯧꯑꯣꯏꯁꯤꯟꯗꯒꯤ ꯑꯇꯝꯅꯅ ꯇꯧꯍꯜꯂꯤꯕ꯭ꯔꯥ ꯍꯥꯏꯕꯁꯤ ꯁꯦꯁꯟ ꯐꯣꯔꯝꯅ ꯆꯤꯡꯅꯗꯕ ꯉꯝꯗꯦ꯫ ꯏꯟꯗꯤꯌꯥ ꯂꯩꯉꯥꯛꯇꯒꯤ ꯃꯤꯇꯩꯁꯤꯡꯅ ꯇꯥꯟꯗꯨꯅ ꯂꯥꯛꯂꯤꯕ ꯀꯨꯀꯤ ꯃꯤꯂꯤꯇꯦꯟꯠꯁꯤꯡꯗꯒꯤ ꯁꯨ ꯂꯧꯊꯣꯛꯄ, NRC ꯆꯠꯅꯍꯟꯕ, FMR ꯂꯧꯊꯣꯛꯄ ꯍꯥꯏꯕꯅꯆꯤꯡꯕ ꯋꯥꯀꯠꯁꯤꯡ ꯑꯁꯤꯁꯨ ꯉꯁꯤ ꯐꯥꯎꯕ ꯊꯕꯛꯇ ꯑꯣꯟꯊꯣꯛꯄꯤꯔꯛꯇ꯭ꯔꯤ꯫ FMR ꯂꯧꯊꯣꯛꯂꯒꯅꯤ ꯍꯥꯏꯅꯗꯤ ꯍꯥꯏꯈ꯭ꯔꯦ, ꯑꯗꯨꯕꯨ ꯍꯟꯗꯛꯇ ꯇꯦꯡꯅꯧꯄꯜ ꯗꯤꯁꯇ꯭ꯔꯤꯛꯀꯤ ꯃꯣꯔꯦ ꯃꯌꯥꯗ ꯆꯤꯟ ꯀꯨꯀꯤ ꯃꯌꯥꯝ ꯆꯪꯍꯜꯂꯒ ꯂꯩꯔꯤ ꯍꯥꯏꯅ ꯃꯤꯗꯤꯌꯥꯗ ꯔꯤꯄꯣꯔꯠ ꯇꯧꯅꯔꯛꯈꯤꯕ ꯑꯗꯨꯅ ꯇꯥꯛꯄꯗꯤ FMR ꯆꯠꯅꯗꯔꯦ ꯍꯥꯏꯅ ꯕꯣꯔꯗꯔ ꯁꯤꯜ ꯇꯧꯕꯁꯤ ꯀꯥꯟꯅꯔꯤꯕ꯭ꯔꯥ ꯍꯥꯏꯕꯁꯤ ꯋꯥꯍꯪ ꯍꯪꯅꯤꯡꯉꯥꯏ ꯑꯣꯏꯔꯦ ꯍꯥꯏꯈꯤ꯫ ꯁꯦꯁꯟ ꯐꯣꯔꯝ ꯄꯤꯁ ꯀꯃꯤꯇꯤꯅ ꯃꯃꯥꯡꯗꯒꯤ ꯍꯧꯅ ꯈꯨꯜ ꯉꯥꯛꯄꯁꯤꯡꯗ ꯂꯦꯞꯇꯅ ꯃꯇꯦꯡ ꯄꯥꯡꯂꯛꯄꯒꯤ ꯃꯅꯨꯡ ꯆꯟꯅ ꯉꯁꯤꯒꯤ ꯇꯦꯡꯕꯥꯡ ꯑꯗꯨ ꯄꯤꯖꯕꯅꯤ ꯍꯥꯏꯔꯗꯨꯅ ꯉꯁꯤꯒꯤ ꯖꯦꯝꯁꯀꯤ ꯇꯦꯡꯕꯥꯡ ꯑꯁꯤꯗ ꯄꯨꯛꯆꯦꯜ ꯆꯥꯎꯔꯕ ꯀꯪꯂꯩꯄꯥꯛꯀꯤ ꯇꯦꯡꯕꯥꯡꯕ ꯏꯔꯩꯆꯥꯁꯤꯡ, KTE ꯍꯥꯏꯔꯤꯕ ꯂꯨꯞ ꯑꯁꯤꯒꯤ ꯃꯥꯏꯀꯩꯗꯒꯤꯁꯨ ꯈꯨꯜ ꯉꯥꯛꯄ ꯖꯦꯝꯁꯀꯤꯗꯃꯛ ꯑꯉꯝꯕ ꯃꯇꯦꯡ ꯄꯥꯡꯕꯤꯔꯛꯈꯤ꯫ ꯃꯁꯤꯒꯤꯗꯃꯛ KTEꯕꯨꯁꯨ ꯁꯤꯁꯟ ꯐꯣꯔꯝ ꯄꯤꯁ ꯀꯃꯤꯇꯤꯅ ꯇꯧꯕꯤꯃꯜ ꯈꯪꯕ ꯎꯠꯆꯔꯤ ꯍꯥꯏꯈꯤꯅꯁꯨ ꯄꯥꯎ ꯑꯁꯤꯗ ꯃꯈꯥ ꯇꯥꯅ ꯄꯜꯂꯛꯂꯤ꯫ ꯑꯇꯦꯟꯕ ꯄꯥꯎ ꯈꯔꯅ, ꯔꯤꯂꯤꯐ ꯀꯦꯝꯞꯇ ꯂꯩꯔꯛꯄꯤ ꯅꯨꯄꯤ ꯑꯃ ꯂꯩꯈꯤꯗ꯭ꯔꯦ꯫ ꯃꯅꯤꯄꯨꯔꯗ ꯊꯣꯛꯂꯤꯕ ꯆꯍꯤ ꯑꯃ ꯐꯥꯔꯛꯂꯕ ꯀꯥꯡꯂꯨꯞ ꯑꯅꯤꯒꯤ ꯁꯥꯊꯤꯔꯕ ꯂꯥꯟ ꯑꯁꯤꯅ ꯃꯔꯝ ꯑꯣꯏꯗꯨꯅ ꯃꯁꯥꯒꯤ ꯄꯣꯛꯅꯐꯝ ꯂꯝꯗꯝ ꯃꯣꯔꯦ ꯋꯥꯔꯗ ꯅꯝꯕꯔ 6ꯇ ꯂꯩꯕ ꯉꯝꯗꯕꯗꯒꯤ ꯂꯥꯟꯖꯦꯟꯅꯔꯛꯇꯨꯅ ꯀꯣꯗꯣꯝꯄꯣꯛꯄꯤ ꯁ꯭ꯄꯣꯔꯠ ꯀꯝꯄ꯭ꯂꯦꯛꯁ ꯋꯥꯡꯖꯤꯡꯗ ꯍꯥꯡꯂꯤꯕ ꯔꯤꯂꯤꯐ ꯀꯦꯝꯞꯇ ꯆꯪꯖꯐꯝ ꯂꯧꯗꯨꯅ ꯂꯩꯔꯛꯈꯤꯕꯤ ꯁ꯭ꯔꯤꯃꯇꯤ ꯃꯣꯗꯨ ꯁꯦꯇ꯭ꯔꯤ, ꯆꯍꯤ 68 ꯁꯨꯔꯕꯤ ꯑꯍꯜ ꯑꯁꯤ ꯃꯁꯥꯒꯤ ꯑꯅꯥꯕ ꯑꯃꯅ ꯃꯔꯝ ꯑꯣꯏꯗꯨꯅ ꯍꯧꯈꯤꯕ ꯑꯦꯄ꯭ꯔꯤꯜ 27ꯀꯤ ꯅꯨꯡꯊꯤꯜ ꯄꯨꯡ 1ꯒ ꯃꯤꯅꯤꯠ 45 ꯇꯥꯕ ꯃꯇꯝꯗ ꯂꯩꯈꯤꯗ꯭ꯔꯦ ꯍꯥꯏꯔꯤ꯫ ꯀꯣꯗꯣꯝꯄꯣꯛꯄꯤ ꯁ꯭ꯄꯣꯔꯠ ꯀꯝꯄ꯭ꯂꯦꯛꯁ ꯋꯥꯡꯖꯤꯡꯒꯤ ꯔꯤꯂꯤꯐ ꯀꯦꯝꯞ ꯑꯁꯤꯒꯤ ꯀꯟꯚꯦꯅꯔꯒꯤ ꯊꯧ ꯄꯨꯔꯤꯕ ꯊꯥꯡꯖꯝ ꯏꯕꯨꯡꯉꯣ ꯁꯤꯡꯍꯅ ꯄ꯭ꯔꯦꯁ ꯊꯣꯛꯄ ꯆꯦꯔꯣꯜ ꯑꯁꯤꯒꯤ ꯃꯇꯨꯡ ꯏꯟꯅ, ꯃꯍꯥꯛꯅ ꯂꯩꯈꯤꯗꯕꯗ ꯃꯍꯥꯛꯀꯤ ꯏꯃꯨꯡ ꯃꯅꯨꯡꯒꯤ ꯑꯋꯥꯕ ꯑꯃꯁꯨꯡ ꯅꯨꯡꯉꯥꯏꯇꯕ ꯀꯣꯗꯣꯝꯄꯣꯛꯄꯤ ꯁ꯭ꯄꯣꯔꯠ ꯀꯝꯄ꯭ꯂꯦꯛꯁ ꯋꯥꯡꯖꯤꯡꯗ ꯍꯥꯡꯂꯤꯕ ꯔꯤꯂꯤꯐ ꯀꯦꯝꯞꯇ ꯂꯩꯔꯤꯕ ꯏꯟꯃꯦꯠꯁꯤꯡꯅ ꯐꯣꯡꯗꯣꯔꯛꯂꯤ꯫ ꯑꯃꯔꯣꯝꯗꯅ, ꯁꯦꯀꯨꯔꯤꯇꯤꯅ ꯊꯥꯡꯒ ꯂꯋꯥꯏꯗ ꯑꯣꯄꯔꯦꯁꯟ ꯆꯠꯊꯈ꯭ꯔꯦ꯫ ꯁꯦꯀꯨꯔꯤꯇꯤ ꯐꯣꯔꯁꯅ ꯂꯧꯈꯠꯂꯛꯄ ꯆꯦꯛꯁꯤꯟ ꯊꯧꯔꯥꯡꯒꯤ ꯁꯔꯨꯛ ꯑꯃ ꯑꯣꯏꯅ ꯉꯁꯤ ꯑꯌꯨꯛ ꯄꯨꯡ 9 ꯇꯥꯕꯔꯣꯝ ꯃꯇꯝꯗ ꯕꯤꯁꯅꯨꯄꯨꯔ ꯗꯤꯁꯇ꯭ꯔꯤꯛꯀꯤ ꯊꯥꯡꯒ ACꯒꯤ ꯃꯅꯨꯡ ꯆꯟꯕ ꯊꯥꯡꯒ ꯂꯋꯥꯏꯗ ꯑꯣꯄꯔꯦꯁꯟ ꯆꯠꯊꯈ꯭ꯔꯦ ꯍꯥꯏꯔꯤ꯫ ꯕꯤꯁꯅꯨꯄꯨꯔ ꯗꯤꯁꯇ꯭ꯔꯤꯛ ꯄꯨꯂꯤꯁꯀꯤ SPꯒꯤ ꯃꯤꯠꯌꯦꯡ ꯃꯈꯥꯗ ꯀꯨꯝꯕꯤ PS, ꯃꯣꯏꯔꯥꯡ PS ꯑꯃꯗꯤ ꯕꯤꯁꯅꯨꯄꯨꯔ ꯗꯤꯁꯇ꯭ꯔꯤꯛ ꯄꯨꯂꯤꯁ ꯀꯃꯥꯟꯗꯣꯒꯤ ꯑꯄꯨꯟꯕ ꯀꯥꯡꯕꯨꯅ ꯆꯠꯊꯈꯤꯕ ꯑꯣꯄꯔꯦꯁꯟ ꯑꯗꯨꯗ ꯃꯐꯝ ꯑꯗꯨꯒꯤ ꯑꯀꯣꯏꯕꯗ ꯂꯩꯕ ꯅꯨꯄꯥ ꯅꯨꯄꯤꯁꯤꯡ ꯄꯨꯟꯅ ꯀꯥꯎꯊꯣꯛꯂꯕ ꯃꯇꯨꯡ ꯃꯁꯛ ꯈꯪꯗꯣꯛꯄꯒꯤ ꯊꯕꯛ ꯆꯠꯊꯈꯤ꯫ ꯑꯗꯨꯃꯥꯏꯅꯃꯛ, ꯑꯣꯄꯔꯦꯁꯟ ꯑꯗꯨꯗ ꯃꯤꯐꯥ ꯃꯤꯄꯨꯟꯒꯤ ꯄꯥꯎꯗꯤ ꯑꯃꯠꯇ ꯂꯩꯇꯦ ꯍꯥꯏꯔꯤ꯫ ꯑꯣꯄꯔꯦꯁꯟ ꯑꯗꯨꯗ ꯕꯤꯁꯅꯨꯄꯨꯔ ꯗꯤꯁꯇ꯭ꯔꯤꯛ ꯀꯃꯥꯟꯗꯣꯒꯤ SDPO Sanjoy, SDO inspector ꯃꯅꯥꯎꯕꯤ ꯑꯃꯗꯤ ꯀꯩꯕꯨꯜ OCꯅ ꯁꯔꯨꯛ ꯌꯥꯈꯤ ꯍꯥꯏꯔꯤ꯫ ꯑꯇꯣꯞꯄ ꯄꯥꯎ ꯑꯃꯅ, ꯑꯁꯥꯝꯗ ꯆꯣꯏꯅ ꯇꯥꯈ꯭ꯔꯕ ꯃꯅꯤꯄꯨꯔꯤꯁꯤꯡꯗ ꯂꯦꯝꯅ ꯃꯌꯦꯛ ꯇꯝꯕꯤꯅꯕꯒꯤꯗꯃꯛ ꯃꯤꯂꯜꯒꯤ ꯊꯧꯃꯤ ꯃꯔꯤ ꯏꯝꯐꯥꯜ ꯊꯥꯗꯣꯛꯈ꯭ꯔꯦ꯫ ꯃꯤꯇꯩ ꯏꯔꯣꯜ ꯏꯌꯦꯛ ꯂꯣꯏꯅ ꯁꯤꯔꯣꯜ ꯑꯄꯨꯟꯕ ꯂꯨꯞ ꯃꯤꯂꯜ ꯀꯪꯂꯩꯄꯥꯛꯅ ꯂꯝꯗꯝꯁꯤꯒꯤ ꯃꯤꯌꯥꯝ ꯑꯃꯗꯤ ꯃꯄꯥꯟꯗ ꯆꯣꯏꯅ ꯈꯨꯟꯗꯥꯗꯨꯅ ꯂꯩꯈ꯭ꯔꯕ ꯃꯤꯌꯥꯝꯕꯨ ꯂꯝꯗꯝꯁꯤꯒꯤ ꯑꯃꯠꯇ ꯉꯥꯏꯔꯕ ꯃꯤꯇꯩ ꯃꯌꯦꯛ ꯃꯅꯤꯄꯨꯔ ꯂꯩꯉꯥꯛꯅ ꯁꯛ ꯈꯪꯗꯨꯅ ꯒꯦꯖꯦꯠ ꯅꯣꯇꯤꯐꯤꯀꯦꯁꯟ ꯊꯣꯛꯇꯨꯅ ꯏꯪ 2006ꯇꯒꯤ ꯂꯝꯗꯝꯁꯤꯒꯤ ꯃꯍꯩ ꯇꯝꯐꯝꯁꯪꯁꯤꯡꯗ ꯇꯝꯕ ꯍꯧꯈꯤꯗꯨꯅ ꯉꯁꯤꯗꯤ ꯃꯥꯁꯇꯔꯒꯤ ꯊꯥꯛ ꯌꯧꯅ ꯇꯝꯈ꯭ꯔꯕ ꯑꯁꯤꯕꯨ ꯍꯩꯇ꯭ꯔꯤꯕꯁꯤꯡꯕꯨ ꯍꯩꯍꯟꯅꯕꯒꯤ ꯄꯥꯟꯗꯝꯗ ꯄꯔꯤꯡ ꯅꯥꯏꯅ ꯂꯦꯝꯅ Directorate of Language Planning and Implementation, Government of ꯃꯅꯤꯄꯨꯔꯒ ꯃꯤꯂꯜꯒ ꯈꯨꯠꯁꯝꯅꯔꯒ ꯃꯌꯦꯛ ꯇꯝꯕꯤꯕꯒꯤ ꯈꯣꯡꯖꯪ ꯂꯦꯞꯇꯅ ꯆꯪꯁꯤꯟꯗꯨꯅ ꯂꯥꯛꯂꯤ꯫ ꯃꯁꯤꯒꯤ ꯃꯅꯨꯡ ꯆꯟꯅ ꯉꯁꯤ ꯃꯤꯂꯜꯒꯤ ꯊꯧꯃꯤ ꯃꯔꯤ ꯍꯥꯏꯕꯗꯤ ꯂꯥꯡꯒꯣꯜꯖꯝ ꯅꯣꯡꯉꯥꯏꯂꯦꯝꯕꯤ, ꯁꯦꯀ꯭ꯔꯦꯇꯔꯤ ꯖꯦꯅꯔꯦꯜ, ꯄꯥꯎꯅꯝ ꯊꯀꯥꯕ ꯃꯤꯇꯩ, ꯁꯦꯀ꯭ꯔꯦꯇꯔꯤ ꯏꯗꯨꯀꯦꯁꯟ, ꯃꯥꯏꯕꯝ ꯏꯟꯗ꯭ꯔꯖꯤꯠ ꯃꯤꯇꯩ, ꯁꯦꯀ꯭ꯔꯦꯇꯔꯤ ꯐꯥꯏꯅꯥꯟꯁ, ꯁꯤꯅꯥꯝ ꯀꯨꯟꯗꯤꯁꯥ, ꯑꯦꯁꯤꯁꯇꯦꯟꯠ ꯁꯦꯀ꯭ꯔꯦꯇꯔꯤ ꯐꯥꯏꯅꯥꯟꯁ ꯑꯃꯗꯤ ꯑꯁꯥꯝꯒꯤ MYFAꯒꯤ ꯄ꯭ꯔꯁꯤꯗꯦꯟꯠ ꯁꯦꯔꯝ ꯍꯦꯔꯥꯖꯤꯠ ꯑꯃꯗꯤ ꯃꯤꯂꯜ ꯑꯁꯥꯝ ꯃꯁꯥ ꯂꯣꯏꯁꯪꯒꯤ ꯊꯥꯡꯖꯝ ꯕ꯭ꯔꯣꯖꯦꯟꯒ ꯂꯣꯏꯅꯅ ꯄꯨꯟꯅ ꯈꯨꯠꯁꯝꯅꯔꯒ ꯑꯁꯥꯝꯗ ꯆꯣꯏꯅ ꯈꯨꯟꯗꯥꯗꯨꯅ ꯂꯩꯈ꯭ꯔꯕ ꯃꯅꯤꯄꯨꯔꯤ ꯃꯤꯇꯩ, ꯃꯤꯇꯩ ꯄꯥꯉꯜꯁꯤꯡꯗ ꯂꯦꯝꯅ ꯃꯌꯦꯛ ꯇꯝꯕꯤꯅꯕꯒꯤꯗꯃꯛ ꯏꯝꯐꯥꯜ ꯊꯥꯗꯣꯛꯈ꯭ꯔꯦ ꯍꯥꯏꯅ ꯃꯤꯂꯜꯒꯤ ꯁꯦꯀ꯭ꯔꯦꯇꯔꯤ ꯄꯕ꯭ꯂꯤꯁꯤꯇꯤ ꯁꯣꯏꯕꯝ ꯑꯔꯨꯟ ꯃꯤꯇꯩꯅ ꯈꯨꯌꯦꯛ ꯄꯤꯗꯨꯅ ꯊꯣꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯗꯨꯅ ꯃꯈꯥ ꯇꯥꯔꯗꯨꯅ ꯍꯥꯏ, ꯃꯤꯂꯜꯒꯤ ꯊꯧꯃꯤꯁꯤꯡ ꯑꯁꯤꯅ ꯑꯁꯥꯝꯒꯤ ꯃꯅꯤꯄꯨꯔꯤꯁꯤꯡꯅ ꯅꯝꯅ ꯇꯥꯔꯤꯕꯁꯤꯡꯗ ꯂꯦꯝꯅ ꯃꯌꯦꯛ ꯇꯝꯕꯤꯕꯒꯤ ꯈꯣꯡꯖꯪ ꯑꯁꯤ ꯃꯐꯝ ꯑꯗꯨꯒꯤ MYFA ꯑꯃꯗꯤ ꯃꯤꯂꯜ ꯃꯁꯥ ꯂꯣꯏꯁꯪ ꯑꯁꯥꯝꯒ ꯈꯨꯠꯁꯝꯅꯔꯒ ꯃꯤꯄꯨꯝ ꯈꯨꯗꯤꯡꯃꯛꯀꯤ ꯑꯗꯨ ꯃꯄꯨꯡ ꯐꯥꯅ ꯂꯩꯇ꯭ꯔꯤꯕ ꯐꯥꯎꯕ ꯇꯝꯕꯤꯅꯕ ꯆꯪꯁꯤꯟꯃꯤꯟꯅꯒꯅꯤ꯫ ꯃꯁꯤ ꯍꯟꯗꯛ ꯑꯁꯥꯝ ꯂꯩꯉꯥꯛꯅ ꯐꯦꯕ꯭ꯔꯨꯋꯥꯔꯤ ꯏꯪ 2024ꯗ ꯀꯦꯕꯤꯅꯦꯠ ꯃꯤꯐꯝꯅ ꯄꯥꯁ ꯇꯧꯈ꯭ꯔꯕ ꯃꯇꯨꯡ, ꯃꯥꯔꯆ 10, ꯏꯪ 2024ꯗ ꯑꯁꯥꯝ ꯂꯩꯉꯥꯛꯅ ꯑꯁꯥꯝꯗ ꯈꯨꯟꯗꯥꯔꯤꯕ ꯃꯅꯤꯄꯨꯔꯤꯁꯤꯡꯗ ꯃꯌꯦꯛ ꯑꯁꯤ ꯇꯝꯕ ꯌꯥꯔꯦ ꯍꯥꯏꯕꯒꯤ ꯆꯦꯔꯣꯜ ꯑꯃ ꯊꯣꯛꯄꯤꯈ꯭ꯔꯕ ꯃꯇꯨꯡ, ꯍꯥꯟꯅꯗꯒꯤ ꯃꯐꯝꯗꯨꯒꯤ ꯃꯤꯌꯥꯝꯅ ꯇꯝꯗꯨꯅ ꯂꯥꯛꯄꯒꯤ ꯃꯊꯛꯇ ꯍꯦꯟꯅ ꯄꯥꯛꯊꯣꯛ ꯆꯥꯎꯊꯣꯛꯇꯨꯅ ꯃꯤꯄꯨꯝ ꯈꯨꯗꯤꯡꯃꯛ ꯑꯃꯨꯛꯀ ꯍꯦꯟꯅ ꯃꯌꯦꯛ ꯍꯩꯍꯟꯅꯕꯒꯤ ꯄꯥꯟꯗꯝꯗ ꯈꯣꯡꯖꯪ ꯑꯁꯤ ꯆꯪꯁꯤꯜꯂꯛꯄꯅꯤ꯫ ꯃꯁꯤꯗ ꯃꯔꯨꯑꯣꯏꯅ ꯑꯁꯥꯝꯗ ꯈꯨꯟꯗꯥꯔꯤꯕ ꯃꯤꯇꯩ, ꯃꯤꯇꯩ ꯄꯥꯉꯜ ꯏꯆꯤꯜ ꯏꯅꯥꯎꯁꯤꯡꯅ ꯃꯤꯂꯜ ꯃꯌꯥꯏ ꯂꯣꯏꯁꯪ MYFA ꯑꯃꯗꯤ ꯃꯤꯂꯜ ꯃꯁꯥ ꯂꯣꯏꯁꯪ ꯑꯁꯥꯝ ꯀꯁꯥꯔ ꯈꯨꯠꯁꯝꯅꯔꯒ ꯆꯪꯁꯤꯜꯂꯛꯂꯤꯕ ꯃꯤꯄꯨꯝ ꯈꯨꯗꯤꯡꯃꯛ ꯃꯌꯦꯛ ꯍꯩꯍꯟꯅꯕꯒꯤ ꯄꯥꯟꯗꯝ ꯑꯁꯤꯁꯨ ꯁꯧꯒꯠꯄꯤꯌꯨ ꯑꯃꯗꯤ ꯁꯔꯨꯛ ꯌꯥꯕꯤꯌꯨ ꯍꯥꯏꯅ ꯃꯤꯂꯜꯒꯤ ꯃꯥꯏꯀꯩꯗꯒꯤ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ ꯖꯄꯥꯟꯒꯤꯗꯃꯛ ꯏꯝꯐꯥꯜ ꯊꯥꯗꯣꯛꯈ꯭ꯔꯦ꯫ ꯃꯦ 8ꯅ ꯖꯄꯥꯟꯒꯤ ꯑꯦꯁꯤꯌꯥ ꯖꯄꯥꯅꯤꯁ ꯑꯦꯀꯥꯗꯃꯤ ꯐꯨꯀꯣꯀꯥꯗ ꯄꯥꯡꯊꯣꯛꯀꯗꯕ 15ꯁꯨꯕ ꯏꯟꯇꯔꯅꯦꯁꯅꯦꯜ ꯗꯂꯤꯠ ꯁꯥꯍꯤꯇ꯭ꯌ ꯀꯟꯐꯔꯦꯟꯁ 2024 ꯑꯃꯗꯤ ꯖꯄꯥꯟꯗ ꯑꯍꯥꯟꯕ ꯃꯥꯂꯦꯝꯒꯤ ꯊꯥꯛꯇ ꯄꯥꯡꯊꯣꯛꯀꯗꯕ ꯍꯩꯀꯠ ꯂꯩꯀꯠ ꯇꯝꯕꯒꯤ ꯊꯧꯔꯝ ꯁꯔꯨꯛ ꯌꯥꯔꯨꯅꯕ ꯗꯂꯤꯠ ꯁꯥꯍꯤꯇ꯭ꯌ ꯑꯦꯀꯥꯗꯃꯤ ꯃꯅꯤꯄꯨꯔꯒꯤ ꯅꯦꯁꯅꯦꯜ ꯁꯦꯀ꯭ꯔꯦꯇꯔꯤ ꯗꯣꯛꯇꯔ ꯌꯨꯝꯅꯥꯝ ꯃꯍꯦꯟꯗ꯭ꯔ ꯀꯨꯃꯥꯔꯅ ꯂꯨꯆꯤꯡꯕ ꯃꯅꯤꯄꯨꯔꯗꯒꯤ ꯃꯤꯑꯣꯏ 29ꯅ ꯁꯥꯕ ꯀꯥꯡꯕꯨ ꯑꯃ ꯖꯄꯥꯟꯒꯤꯗꯃꯛ ꯉꯁꯤ ꯏꯝꯐꯥꯜ ꯏꯟꯇꯔꯅꯦꯁꯅꯦꯜ ꯑꯦꯌꯥꯔꯄꯣꯔꯠꯇꯒꯤ ꯂꯝꯊꯥꯈ꯭ꯔꯦ ꯍꯥꯏꯔꯤ꯫ ꯑꯗꯨꯒ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫